ꯉꯁꯤ ꯃꯌꯥꯝꯗ ꯑꯩꯅ ꯁꯤꯌꯔ ꯇꯧꯖꯒꯗꯧꯔꯤꯕ ꯑꯩꯈꯣꯏꯒꯤ ꯚꯤꯗꯤꯑꯣ ꯑꯁꯤ ꯑꯩꯉꯣꯟꯗ ꯔꯤꯀ꯭ꯋꯦꯁ ꯀꯂꯤꯛꯅ ꯍꯪꯉꯛꯈꯤꯕ ꯂꯨꯍꯣꯡꯕ ꯐꯨꯇꯦꯖ ꯅꯠꯇ꯭ꯔꯒ ꯑꯦꯅꯤ ꯀꯩꯅꯣ ꯀꯥꯞꯄꯨꯕꯗ ꯑꯩꯈꯣꯏ ꯚꯤꯗꯤꯑꯣꯁꯦ ꯐ꯭ꯂꯤꯀꯔ ꯊꯣꯛꯄ, ꯑꯩꯈꯣꯏꯒꯤ ꯃꯩꯒꯤ ꯀꯩꯅꯣꯁꯦ ꯈꯞꯄꯒ ꯂꯩꯕ꯫ ꯁꯤꯁꯦ ꯑꯩꯈꯣꯏꯒꯤ ꯄ꯭ꯂꯒꯏꯟ ꯁꯤꯖꯤꯟꯅꯔ ꯂꯧꯊꯣꯛꯀꯗ꯭ꯔꯥ ꯅꯠꯇ꯭ꯔꯒ ꯔꯤꯖꯣꯜꯞꯇ ꯌꯥꯕ꯭ꯔꯥ, ꯀꯩꯗ ꯌꯥꯒꯦꯅ ꯍꯪꯕꯗ, ꯑꯗꯣ ꯑꯩꯒꯤ ꯏꯁꯥꯒꯤ ꯑꯣꯏꯅꯗꯤ ꯔꯤꯖꯣꯜꯞꯁꯤ ꯁꯤꯖꯤꯟꯅꯖꯕꯅꯤ, ꯑꯩꯒꯤ ꯏꯁꯥꯒꯤ ꯑꯣꯏꯅ ꯅꯨꯡꯉꯥꯏꯖꯕꯅꯤ꯫ ꯑꯗꯨꯕꯨ ꯄ꯭ꯔꯤꯃꯤꯌꯔꯁꯤꯅ ꯃꯌꯥꯝꯅ ꯀꯃꯟ ꯑꯣꯏꯅ ꯄꯥꯏꯕꯅꯤ, ꯑꯩ ꯄ꯭ꯔꯤꯃꯤꯌꯔ ꯑꯣꯏꯅ ꯇꯧꯖꯒꯦ꯫ ꯑꯗꯨꯒ ꯃꯌꯥꯝꯅ ꯑꯇꯣꯞꯄ ꯌꯨꯇ꯭ꯌꯨꯕ ꯅꯠꯇ꯭ꯔꯒ ꯄꯦꯖꯇ ꯎꯔꯝꯕꯁꯨ ꯌꯥꯏ, ꯑꯗꯣ ꯑꯩ ꯁꯤꯁꯤꯒ ꯃꯥꯟꯅꯕꯁꯨ ꯌꯥꯏ, ꯃꯥꯟꯅꯗꯕꯁꯨ ꯌꯥꯏ꯫ ꯑꯗꯣ ꯑꯩ ꯃꯌꯥꯝꯗ ꯑꯩꯅ ꯈꯪꯖꯕ ꯈꯔꯁꯦ ꯑꯩ ꯁꯤꯌꯔ ꯇꯧꯖꯒꯦ꯫ ꯑꯩꯈꯣꯏ ꯐꯨꯇꯦꯖꯁꯦ ꯑꯍꯥꯟꯕ ꯁꯤ ꯐꯨꯇꯦꯖ ꯂꯩꯔꯦ꯫ ꯐꯨꯇꯦꯖꯁꯦ ꯍꯥꯞꯄ ꯃꯇꯝꯗ ꯑꯩꯅ ꯇꯥꯏꯝꯂꯥꯏꯟ ꯑꯅꯤ ꯁꯦꯝꯕꯅꯦ꯫ ꯑꯃꯁꯦ ꯃꯁꯥꯒꯤ ꯐꯨꯇꯦꯖꯁꯦ 50ꯗ ꯑꯣꯏꯔꯝꯃꯦ, ꯑꯩ ꯇꯥꯏꯝꯂꯥꯏꯟꯁꯦ 50ꯗ ꯑꯣꯏꯔꯝꯃꯦ, ꯑꯩ ꯇꯥꯏꯝꯂꯥꯏꯟꯁꯦ 25 ꯁꯦꯝꯖꯩ꯫ ꯑꯩꯅ ꯃꯃꯥꯡꯗꯁꯨ ꯍꯥꯏꯖꯈ꯭ꯔꯦ ꯚꯤꯗꯤꯑꯣꯗ, ꯌꯥꯔꯤꯃꯈꯩ 50ꯗ ꯅꯠꯇ꯭ꯔꯒ ꯀꯥꯞꯄꯛꯄꯁꯦ 25ꯗ ꯁꯨꯕꯤꯌꯨ꯫ ꯃꯔꯝꯗꯤ ꯁꯤꯒꯤ ꯈꯔ ꯍꯌꯦꯡꯋꯥꯏ ꯄ꯭ꯂꯦꯕꯦꯛꯇ ꯗ꯭ꯔꯣꯕꯦꯛ ꯈꯔ ꯂꯥꯛꯀꯅꯤ, ꯃꯥꯏ ꯅꯨꯡꯉꯥꯏꯇꯕ꯫ ꯑꯗꯨꯒ ꯑꯩꯈꯣꯏ ꯄꯤꯛꯆꯔꯗꯁꯨ ꯑꯩꯈꯣꯏꯒꯤ ꯌꯥꯝ ꯊꯨꯕ ꯑꯩꯈꯣꯏꯒꯤ ꯁ꯭ꯄꯤꯗ ꯑꯣꯏꯕ ꯃꯥꯟꯕ ꯑꯗꯨꯝ ꯈꯔ ꯈꯔ ꯂꯩꯒꯅꯤ꯫ ꯑꯗꯨꯒ ꯁꯤ ꯀꯦꯃꯦꯔꯥꯃꯦꯟꯅ ꯗꯔꯀꯥꯔ ꯇꯥꯗ꯭ꯔꯒꯗꯤ, ꯏꯝꯄꯣꯔꯇꯦꯟ ꯑꯣꯏꯕ ꯖꯒꯥ ꯈꯔꯗ, ꯃꯔꯨ ꯑꯣꯏꯕ ꯖꯒꯥ ꯈꯔꯗ ꯑꯩꯈꯣꯏꯒꯤ ꯁ꯭ꯂꯣ ꯃꯣꯁꯟ ꯁꯤꯖꯤꯟꯅꯅꯕꯒꯤꯗꯃꯛꯇ 50 ꯀꯥꯞꯄꯤꯌꯨ, ꯑꯇꯩꯅ ꯑꯗꯨꯝ 24, 25 ꯁ꯭ꯋꯥꯏ ꯀꯥꯞꯄꯤꯌꯨ꯫ ꯍꯌꯦꯡ ꯁꯤꯅ ꯀꯩꯅꯣ ꯇꯧꯕꯗꯁꯨ, ꯑꯩꯈꯣꯏ ꯊꯕꯛ ꯁꯨꯕꯗꯁꯨ ꯃꯤꯉꯣꯟꯗ ꯆꯥꯡ ꯑꯃꯗ 25ꯗ ꯀꯃꯟ ꯁꯨꯔꯒ ꯁ꯭ꯂꯣ ꯃꯣꯁꯟꯗꯁꯨ ꯁ꯭ꯃꯨꯠ ꯑꯣꯏꯕ ꯅꯨꯡꯉꯥꯏꯅꯕ꯫ ꯑꯗꯣ ꯐꯨꯇꯦꯖꯁꯤ ꯊꯥꯗꯖꯔꯦ, ꯂꯨꯍꯣꯡꯕꯒꯤ ꯑꯣꯏꯔꯝꯃꯤ꯫ ꯂꯨꯍꯣꯡꯕꯒꯤꯁꯦ ꯑꯩ ꯐꯨꯇꯦꯖꯁꯦ ꯌꯦꯡꯃꯤꯟꯅꯁꯤ꯫ ꯐꯨꯇꯦꯖꯁꯤ ꯌꯦꯡꯕ ꯃꯇꯝꯗ ꯃꯩꯁꯦ ꯈꯞꯄꯦ, ꯃꯌꯥꯝ ꯎꯕꯤꯔꯝꯒꯅꯤ, ꯃꯩꯁꯦ ꯕ꯭ꯔ ꯕ꯭ꯔ ꯈꯞꯄꯒ ꯂꯩꯔꯦ꯫ ꯑꯗ ꯄ꯭ꯂꯁ ꯑꯣꯚꯔ ꯑꯦꯛꯁꯄꯣꯖ ꯑꯣꯏꯔꯦ꯫ ꯑꯣꯚꯔ ꯑꯦꯛꯁꯄꯣꯖ ꯑꯣꯏꯕꯒꯤ ꯃꯔꯝꯁꯦ ꯃꯌꯥꯝꯅ ꯁꯤꯒ ꯃꯩ ꯈꯞꯄꯤꯁꯤꯒꯁꯨ ꯑꯩ ꯑꯗꯨꯝ ꯂꯤꯡꯛ ꯂꯩꯅꯅ ꯑꯗꯨꯝ ꯍꯥꯏꯖꯔꯒꯦ꯫ ꯃꯌꯥꯝ ꯑꯩꯈꯣꯏꯒꯤ ꯚꯤꯗꯤꯑꯣꯒ꯭ꯔꯥꯐꯔꯁꯤꯡꯁꯤꯅ ꯑꯩꯈꯣꯏꯒꯤ ꯑꯁꯝꯕ ꯊꯤꯔꯛꯄ, ꯀꯦꯃꯦꯔꯥꯁꯤꯅ ꯃꯤꯉꯣꯟꯗꯒꯤ ꯋꯥꯏꯔꯨꯕ, ꯏꯁꯥꯒꯤ ꯅꯠꯇꯕꯤꯗ ꯑꯗꯨ ꯋꯥꯏꯔꯨꯕ ꯃꯇꯝꯗ ꯗꯤꯁꯄ꯭ꯂꯦ ꯃꯣꯅꯤꯇꯔ ꯄꯤꯛꯄꯅ ꯃꯔꯝ ꯑꯣꯏꯔꯒ ꯄꯤꯛꯄꯗꯨꯗꯗꯤ ꯑꯩꯈꯣꯏꯒꯤ ꯑꯣꯚꯔ ꯑꯣꯏꯅ ꯆꯥꯛꯄꯁꯦ ꯎꯗꯕ, ꯑꯗꯨꯝ ꯌꯥꯕꯣꯏ ꯅꯤꯡꯕ꯫ ꯀꯔꯤꯒꯤꯅꯣ ꯍꯥꯏꯕꯗ ꯀꯦꯃꯦꯔꯥꯃꯦꯟ ꯑꯃꯅ ꯀꯥꯞꯄ ꯃꯇꯝꯗꯗꯤ ꯃꯥꯒꯤ ꯃꯃꯤꯠꯇꯨꯅ ꯅꯨꯡꯉꯥꯏꯖꯕꯤ ꯃꯑꯣꯡꯗ ꯁ꯭ꯀ꯭ꯔꯤꯟꯒꯤ ꯗꯤꯁꯄ꯭ꯂꯦꯁꯦ ꯈꯔ ꯂꯩꯊꯔꯝꯕ ꯅꯠꯇ꯭ꯔꯒ ꯈꯔ ꯂꯩꯈꯠꯂꯝꯕ ꯑꯣꯏꯕ꯫ ꯂꯩꯊꯔꯒꯅ ꯃꯥꯅ ꯑꯃꯨꯛ ꯑꯦꯛꯁꯄꯣꯖꯔ ꯂꯩꯈꯠꯂꯨꯕꯗꯒꯤ ꯍꯌꯦꯡ ꯔꯦꯀꯣꯔꯠ ꯃꯅꯨꯡꯗꯨꯗꯗꯤ ꯑꯗꯨꯝ ꯑꯣꯚꯔ ꯆꯠꯄ, ꯅꯠꯇ꯭ꯔꯒ ꯃꯥꯅ ꯃꯣꯅꯤꯇꯔꯗꯨꯗ "ꯌꯥꯝ ꯉꯥꯟꯅ ꯂꯩꯈ꯭ꯔꯦꯍꯦ, ꯃꯁꯤꯗꯤ ꯍꯌꯦꯡ ꯆꯥꯛꯄ ꯇꯥꯔꯦꯅ" ꯃꯥꯅ ꯁꯣꯏꯗꯅ ꯑꯦꯛꯁꯄꯣꯖꯔ ꯂꯩꯊꯔꯨꯔꯒꯅ ꯑꯟꯗꯔ ꯆꯠꯄ꯫ ꯁꯤ ꯄꯣꯠꯁꯤꯡꯁꯦ ꯑꯌꯥꯝꯕ ꯁꯤꯅꯦꯃꯥꯇꯣꯒ꯭ꯔꯥꯐꯔ ꯅꯠꯇ꯭ꯔꯒ ꯚꯤꯗꯤꯑꯣꯒ꯭ꯔꯥꯐꯔꯁꯤꯡꯁꯤꯅ ꯑꯩꯈꯣꯏ ꯆꯦꯛ ꯇꯧꯍꯧꯗꯕ ꯑꯗꯨꯒꯨꯝꯕ ꯑꯌꯥꯝꯕ ꯊꯦꯡꯅꯩ꯫ ꯅꯠꯇ꯭ꯔꯒꯅ ꯁꯤ ꯀꯥ, ꯁꯤꯒꯤ ꯖꯒꯥꯁꯤꯗ ꯊꯥꯜꯂꯤꯕ ꯃꯩꯁꯦ ꯑꯩꯈꯣꯏ ꯃꯅꯨꯡ ꯆꯪꯁꯤꯜꯂꯛꯄꯗ ꯑꯩꯈꯣꯏꯒꯤ ꯈꯔ ꯃꯝꯃ ꯂꯩꯔꯝꯕ, ꯑꯁꯤꯁꯦ ꯑꯩꯈꯣꯏꯅ ꯌꯥꯅꯅꯕ ꯍꯥꯏꯅ ꯖꯔꯗ ꯈꯨꯠꯅ ꯂꯩꯈꯠꯂꯒ ꯑꯊꯨꯕꯤꯗ ꯁꯦꯝꯈꯤꯕ꯫ ꯃꯤꯒꯤ ꯅꯤꯌꯣꯝꯗꯗꯤ ꯑꯦꯛꯁꯄꯣꯖꯔ ꯑꯗꯨ 5.1 ꯀꯩꯅꯣꯗ ꯀꯥꯞꯄ, 5.6, 5 ꯄꯣꯏꯟ ꯑꯗꯨ ꯅꯠꯇ꯭ꯔꯒ 4 ꯑꯗꯨꯗ ꯀꯥꯞꯄꯒꯅ, 1 ꯄꯣꯏꯟ ꯀꯩꯅꯣꯗ ꯀꯥꯞꯄꯒꯅ ꯍꯥꯏꯅ ꯃꯈꯜ ꯃꯥꯏ ꯃꯥꯏ ꯂꯩꯖꯕꯗꯣ ꯑꯗꯨ ꯁꯤꯖꯤꯟꯅꯗꯕꯤꯗ ꯑꯩꯈꯣꯏꯅ ꯇꯧꯈꯤꯕ꯫ ꯑꯗꯨꯒ ꯃꯁꯤ 50ꯗꯁꯨ ꯀꯥꯞꯄꯝꯃꯦ, ꯁꯤꯗꯁꯨ ꯃꯌꯥꯝꯅ ꯎꯕꯤꯔꯦ꯫ 50ꯗ ꯀꯥꯞ ꯃꯇꯝꯗ, 50ꯗꯕꯨ ꯊꯝꯈ꯭ꯔꯕ, 25ꯇꯒꯤ 50 ꯑꯣꯟꯈꯤꯕ ꯃꯇꯝꯗ ꯑꯩꯈꯣꯏꯒꯤ ꯚꯤꯗꯤꯑꯣꯒ꯭ꯔꯥꯐꯔꯁꯤꯡꯅ ꯊꯦꯡꯅꯔꯝꯒꯅꯤ, ꯉꯥꯜꯂ ꯂꯩꯔꯝꯕ ꯄꯣꯠꯁꯦ ꯈꯪꯃꯝ ꯃꯝꯊꯈꯤꯅꯦꯕ꯫ ꯀꯩꯒꯤꯅꯣꯗ 50 ꯍꯥꯏꯕꯁꯦ ꯁꯦꯀꯦꯟ ꯑꯃꯗ ꯐ꯭ꯔꯦꯝ 50 ꯆꯪꯉꯛꯀꯗꯣꯏꯅꯦ꯫ ꯐ꯭ꯔꯦꯝ 50 ꯆꯪꯅꯕ ꯍꯣꯠꯅꯕꯗ ꯃꯩꯁꯤꯗ, ꯃꯩꯒꯤ ꯃꯉꯥꯜꯁꯦ ꯑꯩꯈꯣꯏꯒꯤ ꯁꯦꯟꯁꯔ ꯀꯩꯅꯣꯁꯦ ꯃꯁꯥꯅ ꯂꯩꯊꯖꯈꯤꯕ, ꯍꯥꯏꯕꯗꯤ ꯑꯩꯈꯣꯏꯒꯤ ꯑꯦꯄꯔꯆꯔ ꯍꯥꯏꯒꯗ꯭ꯔꯥ, ꯑꯗꯨ ꯑꯩꯈꯣꯏꯅ ꯃꯊꯟꯇ, ꯑꯩꯈꯣꯏ ꯑꯣꯇꯣ ꯑꯣꯏꯔꯒꯅ ꯈꯨꯖꯤꯟꯖꯈꯤꯕ, ꯅꯠꯇ꯭ꯔꯒꯅ ꯑꯩꯈꯣꯏꯒꯤ 50ꯗꯗꯤ ꯃꯁꯥ ꯃꯊꯟꯇ ꯁꯦꯝꯖꯔꯛꯄ ꯃꯇꯝꯗ ꯃꯩꯗꯣ, ꯐ꯭ꯔꯦꯝꯗꯣ ꯌꯥꯝꯅ ꯊꯨꯅ ꯁꯦꯀꯦꯟ ꯑꯃꯗ 20, 50 ꯆꯠꯂꯛꯄꯅꯤꯅ ꯃꯩ ꯆꯪꯕꯒꯤ ꯆꯥꯡꯁꯤ ꯈꯔ ꯋꯥꯠꯄ ꯍꯥꯏꯇꯥꯔꯦ꯫ ꯑꯗꯨꯅ 25 ꯊꯝꯃꯒꯗꯤ ꯃꯊꯟꯇ ꯉꯥꯟꯊꯣꯛꯆꯔꯛꯀꯅꯦꯕ ꯑꯩꯈꯣꯏꯒꯤ ꯚꯤꯗꯤꯑꯣꯗꯨꯁꯨ, ꯃꯥꯒꯤ ꯁ꯭ꯀ꯭ꯔꯤꯟꯗꯁꯨ ꯎꯕꯅꯦ ꯑꯗꯨꯝ꯫ ꯑꯃꯅ ꯈꯔ ꯃꯝꯊꯔꯛꯀꯅꯤ, ꯑꯃꯅ ꯉꯥꯟꯊꯣꯔꯛꯀꯅꯤ꯫ ꯁꯤꯁꯤꯡꯁꯦ ꯃꯌꯥꯝꯅ ꯁꯤꯅꯦꯃꯥꯇꯣꯒ꯭ꯔꯥꯐꯔ, ꯚꯤꯗꯤꯑꯣꯒ꯭ꯔꯥꯐꯔꯁꯤꯡꯁꯤꯅ ꯈꯔ ꯅꯣꯂꯦꯖ ꯂꯩꯕꯤꯔꯒꯗꯤ, ꯁꯤ ꯑꯩꯅ ꯍꯥꯏꯗ꯭ꯔꯒꯁꯨ ꯃꯁꯥꯅ ꯑꯗꯨꯝ ꯈꯪꯖꯔꯝꯒꯅꯤꯅ ꯈꯜꯂꯦ꯫ ꯁꯤꯁꯤꯅ ꯄ꯭ꯔꯣꯕ꯭ꯂꯦꯝ ꯊꯣꯛꯄ ꯉꯥꯛꯇꯅꯤ꯫ ꯑꯗꯨꯅ 50ꯗ ꯀꯥꯞꯄꯕꯅꯦ ꯍꯥꯏꯗꯨꯅ ꯃꯥꯅ ꯁꯣꯝ ꯅꯥꯀꯟꯗ ꯑꯦꯛꯁꯄꯣꯖꯔꯗꯤ ꯂꯩꯈꯠꯂꯕ, ꯑꯗꯨꯒ ꯀꯩꯅꯣ ꯑꯦꯛꯁꯄꯣꯖꯔꯗꯤ ꯈꯪꯉꯦ, ꯁꯇꯔ ꯁ꯭ꯄꯤꯗ ꯀꯩꯅꯣ, ꯁꯇꯔ ꯑꯦꯡꯒꯜꯅꯣ ꯍꯥꯏꯕꯁꯦ ꯀꯩꯅꯣ ꯈꯪꯗ꯭ꯔꯒꯗꯤ ꯑꯃꯨꯛ ꯁꯤꯗ ꯁꯣꯏꯔꯛꯀꯗꯣꯏꯅꯤ꯫ ꯑꯩꯈꯣꯏꯒꯤ ꯍꯧꯖꯤꯛ ꯀꯥꯞꯅꯩꯁꯤꯡꯁꯤꯗꯤ ꯚꯤꯗꯤꯑꯣ ꯀꯦꯃꯦꯔꯥ ꯅꯠꯇꯦ, ꯁ꯭ꯇꯤꯜ ꯀꯦꯃꯦꯔꯥꯗ ꯀꯥꯞꯄꯛꯄꯅꯤꯅ ꯁꯇꯔ ꯑꯦꯡꯒꯜꯃꯛꯇꯤ ꯌꯥꯎꯗ꯭ꯔꯦ, ꯑꯗꯨꯕꯨ ꯁꯇꯔ ꯁ꯭ꯄꯤꯗꯇꯤ ꯌꯥꯎꯕꯅꯤ꯫ ꯁꯇꯔ ꯁ꯭ꯄꯤꯗꯁꯦ ꯈꯞꯄꯤꯁꯦ ꯑꯩꯈꯣꯏ ꯁꯇꯔ, ꯃꯥꯒꯤ ꯂꯥꯏꯠ ꯆꯪꯉꯛꯏꯕ ꯁꯦꯟꯁꯔꯗꯨꯒ ꯑꯩꯈꯣꯏ ꯁꯇꯔ ꯁ꯭ꯄꯤꯗꯀꯤ ꯃꯥꯒꯤ ꯂꯥꯏꯠ ꯑꯩꯈꯣꯏꯅ ꯀꯌꯥꯝ ꯂꯧꯁꯤꯟꯅꯕꯒꯤ ꯁ꯭ꯄꯤꯗ ꯀꯌꯥꯗ, ꯁꯦꯀꯦꯟ ꯀꯌꯥꯗ ꯊꯝꯃꯨꯒꯦ ꯍꯥꯏꯕꯁꯦ ꯑꯅꯤꯁꯦ ꯃꯥꯟꯅꯗ꯭ꯔꯀꯥꯟꯗ ꯑꯩꯈꯣꯏꯅ ꯐ꯭ꯂꯤꯀꯔ ꯊꯣꯛꯂꯛꯀꯅꯦꯕ꯫ ꯑꯗꯨꯅ ꯁꯤꯗ ꯊꯣꯛꯏꯕ ꯐ꯭ꯂꯤꯀꯔ ꯑꯁꯦ ꯑꯩꯈꯣꯏꯅ ꯃꯥꯅ ꯃꯩꯁꯨ ꯂꯩꯈꯠꯂꯦ, 50ꯗꯁꯨ ꯀꯥꯞꯄꯦ, ꯑꯦꯛꯁꯄꯣꯖꯔ ꯂꯩꯈꯠꯂꯦ, ꯇꯧꯕꯗꯨ ꯃꯥ ꯁꯇꯔ ꯁ꯭ꯄꯤꯗꯇꯤ ꯁꯦꯝꯍꯧꯗ꯭ꯔꯦ, ꯑꯗꯨꯅ ꯃꯥꯒꯤ ꯐ꯭ꯂꯤꯀꯔꯁꯦ ꯊꯣꯛꯄꯅꯤ꯫ ꯀꯔꯤꯒꯨꯝꯕ ꯃꯇꯝꯗ ꯖꯦꯅꯦꯔꯦꯇꯔ ꯁꯣꯝꯕꯗꯒꯤ ꯈꯞꯄꯛꯄꯁꯨ ꯌꯥꯎꯏ, ꯑꯗꯨꯅ ꯖꯦꯅꯦꯔꯦꯇꯔꯒꯤ ꯃꯥꯒꯤ ꯑꯍꯦꯛꯁꯤꯡꯗ ꯂꯩꯖꯔꯦ꯫ ꯃꯥ ꯖꯦꯅꯦꯔꯦꯇꯔꯗꯨꯅ ꯃꯩ ꯌꯥꯝ ꯊꯥꯎ ꯆꯥꯗꯅꯕꯅꯦꯅ ꯇꯧꯕꯗꯤ ꯈꯞꯄꯛꯄꯁꯨ ꯌꯥꯎꯏ꯫ ꯑꯗꯣ ꯁꯤꯁꯤꯡꯁꯦ ꯀꯔꯦꯛꯁꯟ ꯀꯃꯥꯏꯅ ꯇꯧꯁꯤꯒꯦ ꯍꯥꯏꯕꯁꯦ ꯃꯌꯥꯝꯅ ꯑꯦꯅꯤ ꯄꯦꯖ ꯅꯠꯇ꯭ꯔꯒ ꯌꯨꯇ꯭ꯌꯨꯕꯀꯨꯝꯕ ꯊꯦꯡꯅꯔꯝꯕꯁꯨ ꯌꯥꯏ꯫ ꯑꯗꯨ ꯍꯥꯟꯅ ꯎꯠꯆꯔꯛꯀꯦ, ꯑꯗꯨꯒ ꯑꯗꯨ ꯅꯠꯇꯕ ꯑꯃꯁꯨ ꯎꯠꯆꯔꯛꯀꯦ꯫ ꯍꯧꯖꯤꯛ ꯐꯨꯇꯦꯖ ꯑꯁꯦ ꯁꯤ ꯂꯩꯔꯦ꯫ ꯁꯤ ꯐꯨꯇꯦꯖꯁꯦ ꯑꯩꯅ ꯃꯌꯥꯝ ꯑꯃꯃꯨꯛ ꯂꯧꯈꯠꯆꯒꯦ, ꯑꯗꯨ ꯗꯨꯄ꯭ꯂꯤꯀꯦꯠ ꯇꯧꯊꯣꯛꯑꯒ꯫ ꯑꯗꯨꯒ ꯁꯤ ꯗꯨꯄ꯭ꯂꯤꯀꯦꯠ ꯇꯧꯊꯣꯛꯄ ꯃꯇꯨꯡꯗ ꯑꯩꯅ ꯐ꯭ꯔꯦꯝ ꯑꯃꯈꯛꯇꯪ ꯑꯩꯒꯤꯗꯤ ꯁꯣꯔꯠꯀꯠ ꯇꯧꯖꯔꯒꯦ꯫ ꯐ꯭ꯔꯦꯝ ꯑꯃꯈꯛꯇꯪ ꯏꯟꯊꯣꯛꯄꯤꯌꯨ, ꯈꯨꯠ ꯃꯦꯅꯨꯑꯦꯜꯂꯤ ꯏꯟꯊꯣꯛꯄꯤꯔꯁꯨ ꯌꯥꯏ, ꯑꯗꯨꯕꯨ ꯑꯩ ꯁꯣꯔꯠꯀꯠꯇ ꯇꯧꯈ꯭ꯔꯦ꯫ ꯍꯧꯖꯤꯛ ꯈꯞꯄꯤꯕ, ꯐ꯭ꯂꯤꯀꯔ ꯈꯞꯄꯤꯕꯁꯤ ꯏꯉꯥꯟ ꯎꯕ ꯄꯣꯠꯁꯦ ꯑꯩ ꯁꯤꯁꯤꯗ ꯁꯤ 50ꯗ ꯀꯥꯞꯄꯛꯄꯅꯤꯅ ꯑꯩ 50ꯒꯤ ꯇꯪꯈꯥꯏꯁꯤ ꯑꯗꯨꯝ ꯇꯧꯁꯜꯂꯒꯦ, ꯑꯗꯨꯝ 50, 50 ꯑꯗꯨꯝ ꯇꯧꯁꯟꯕꯤꯔꯒꯦ꯫ 50 ꯇꯧꯔꯔꯣꯏꯒꯦ, ꯁꯣꯔꯤ, 50ꯅꯤꯅ 60 ꯇꯧꯒꯦ, 60 ꯇꯧꯒꯦ꯫ ꯃꯁꯤꯁꯨ ꯀꯥꯜꯀꯨꯂꯦꯁꯟ ꯈꯔ ꯂꯩ꯫ ꯁꯤ ꯀꯥꯜꯀꯨꯂꯦꯁꯟꯁꯤꯗꯤ ꯑꯗꯨꯝ ꯂꯝꯁꯝ ꯇꯧꯔꯁꯨ ꯌꯥꯏ, ꯑꯗꯨꯕꯨ ꯀꯥꯜꯀꯨꯂꯦꯁꯟꯗꯤ ꯂꯩ ꯃꯥꯏ ꯐ꯭ꯔꯦꯝꯁꯤ ꯃꯇꯨꯡ ꯏꯟꯅ꯫ ꯑꯗꯣ ꯁꯤ ꯇꯧꯔꯕ ꯃꯇꯨꯡꯗ ꯄ꯭ꯂꯦ ꯇꯧꯕꯗ ꯐ꯭ꯂꯤꯀꯔꯁꯦ ꯈꯔ ꯈꯤꯇꯪ ꯈꯤꯇꯪ 1% ꯐꯥꯎ, 2% ꯐꯥꯎꯗꯤ ꯍꯟꯊꯅꯤ, ꯑꯗꯨꯕꯨ ꯌꯥꯝ ꯀꯟꯅ ꯍꯟꯊꯔꯣꯏ꯫ ꯑꯗꯨꯕꯨ ꯍꯟꯊꯍꯟꯒꯦ ꯍꯥꯏꯔꯒꯗꯤ ꯑꯃꯨꯛꯀꯁꯨ ꯑꯃ ꯐ꯭ꯔꯦꯝ ꯑꯃ ꯍꯥꯞꯆꯤꯜꯂꯒ, ꯂꯦꯌꯔ ꯑꯃ ꯍꯥꯞꯆꯤꯜꯂꯒ, ꯑꯩꯅ ꯁꯤꯁꯤꯅ 25, ꯑꯩꯅ ꯄꯥꯝꯃꯤꯕ ꯃꯑꯣꯡ 25 ꯊꯝꯖꯒꯦ꯫ ꯊꯝꯕ ꯃꯇꯝꯗ ꯃꯌꯥꯝꯁꯤꯗꯤ ꯌꯦꯡꯕꯤꯌꯨ, ꯃꯩꯁꯦ ꯍꯥꯟꯅꯗꯒꯤ ꯁꯤ ꯑꯃꯒ ꯃꯩꯁꯦ ꯑꯝꯇꯒ ꯉꯥꯏꯕꯤꯈꯣꯀꯣ ꯃꯌꯥꯝ꯫ ꯑꯩꯅ ꯑꯣꯟꯅ ꯇꯩꯅꯗ ꯂꯩꯊ ꯂꯩꯔꯝꯃꯦ ꯃꯌꯥꯝ, ꯁꯤ ꯋꯥꯔꯧꯕꯤꯕ ꯌꯥꯗꯦ꯫ ꯁꯤ 100 ꯊꯝꯒꯗꯕꯅꯦ, ꯑꯩꯅ ꯁꯣꯏꯈ꯭ꯔꯦ꯫ ꯁꯤꯗ ꯂꯩꯒꯗꯧꯕ, ꯁꯤꯗꯅ ꯁꯤꯒꯤ ꯊꯝꯒꯗꯧꯕ, ꯑꯣꯟꯅ ꯇꯩꯅꯅ ꯊꯝꯈ꯭ꯔꯦ꯫ 25꯫ ꯈꯞꯄꯒꯤ ꯆꯥꯡꯁꯦ ꯁꯤꯗ ꯈꯔ ꯍꯟꯊꯒꯅꯤ, ꯃꯩ ꯃꯌꯥꯝ ꯎꯕꯤꯔꯒꯗꯤ꯫ ꯑꯣꯜꯃꯣꯁ 90% ꯍꯟꯊꯔꯦ ꯍꯥꯏꯕ ꯌꯥꯏ꯫ ꯑꯗꯨꯕꯨ ꯅꯨꯡꯉꯥꯏꯇꯕ ꯑꯃꯗꯤ ꯂꯩꯔꯦ, ꯃꯈꯨꯠꯇ ꯅꯠꯇ꯭ꯔꯒ ꯃꯤ ꯆꯠꯄꯗ ꯃꯣꯁꯟ ꯕ꯭ꯂꯔ ꯑꯃ ꯂꯩꯔꯦ, ꯑꯩꯈꯣꯏꯒꯤ ꯖꯤꯇꯔꯤꯡ ꯊꯣꯛꯄ ꯑꯃ ꯂꯩꯔꯦ꯫ ꯁꯤꯁꯦ ꯁꯣꯂꯨꯁꯟ ꯇꯧꯕ ꯉꯝꯗ꯭ꯔꯦ ꯑꯩꯉꯣꯟꯗ꯫ ꯃꯁꯤ ꯀꯃꯥꯏꯅ ꯇꯧꯁꯤꯒꯦ ꯍꯥꯏꯕ ꯃꯇꯝꯗ ꯑꯩꯅ ꯃꯁꯤ ꯀꯩꯒꯤꯅꯣ ꯍꯥꯏꯅ ꯌꯦꯡꯁꯤꯔꯥ ꯍꯥꯏꯅ ꯑꯩ ꯀꯣꯛ ꯊꯥꯗꯔꯒ ꯃꯌꯥꯝ ꯌꯦꯡꯕꯤꯌꯨ ꯀꯩꯒꯤꯅꯣ ꯍꯥꯏꯅ꯫ ꯑꯗꯣ ꯁꯤ ꯑꯩꯅꯗꯤ ꯇꯧꯕꯒꯤ ꯃꯔꯝꯗꯤ ꯐ꯭ꯔꯦꯝ ꯑꯃ ꯏꯟꯊꯣꯛꯑꯒ ꯃꯥꯒꯤ ꯁꯦꯀꯦꯟ ꯑꯃꯒꯤ ꯃꯔꯛ ꯃꯔꯛꯀꯤ ꯀꯥꯔꯛꯁꯦ, ꯑꯍꯣꯕ ꯀꯥꯔꯛꯁꯦ, ꯈꯞꯄꯤꯕ ꯑꯉꯥꯟꯕ ꯖꯒꯥꯗꯨꯗ ꯑꯩꯅ ꯁꯣꯝ ꯅꯥꯀꯟꯗ ꯑꯃ ꯂꯩꯊꯔꯕ, ꯑꯗꯨꯒ ꯑꯃꯝꯕ ꯖꯒꯥꯗꯨꯗ ꯑꯃꯨꯛ ꯂꯩꯈꯠꯄ, ꯍꯥꯏꯗꯤ ꯈꯤꯇꯪ ꯁꯤꯗꯅ 60 ꯊꯝꯃꯦ, ꯁꯤꯗ 60 ꯊꯝꯃꯦ, ꯁꯤꯗꯅ 25 ꯊꯝꯃꯦ, 25ꯅ ꯈꯔ ꯌꯥꯝ ꯃꯥꯒꯤ ꯑꯣꯄꯥꯁꯤꯇꯤꯗꯣ ꯍꯟꯊꯕ, ꯌꯥꯝ ꯀꯟꯅ ꯍꯟꯊꯔꯣꯏ꯫ ꯑꯗꯨꯅ ꯃꯥꯏ ꯀꯥꯔꯛ ꯀꯥꯔꯛꯇꯨꯗ ꯑꯃꯃꯝ ꯑꯃꯃꯝ, ꯒꯦꯞ ꯑꯃꯃꯝ, ꯐ꯭ꯔꯦꯝ ꯑꯃꯃꯝꯗ ꯀꯩꯅꯣ ꯁꯥꯟꯅꯍꯟꯕꯅꯤ꯫ ꯑꯗꯨꯅ ꯁꯤꯗ ꯃꯥꯒꯤ ꯀꯩꯅꯣꯗꯤ ꯐꯈ꯭ꯔꯦ, ꯐ꯭ꯂꯤꯀꯔꯗꯤ ꯐꯈ꯭ꯔꯦ꯫ ꯑꯗꯨꯕꯨ ꯁꯤꯁꯤꯅ ꯑꯗꯨꯝ ꯌꯥꯔꯒꯦ꯫ ꯃꯣꯃꯦꯟꯁꯦ ꯌꯥꯝ ꯏꯝꯄꯣꯔꯇꯦꯟ ꯑꯣꯏ꯫ ꯑꯇꯩꯁꯤꯗꯤ ꯕ꯭ꯂꯔ ꯆꯠꯂꯁꯨ ꯀꯩꯁꯨ ꯀꯥꯏꯗꯦ ꯍꯥꯏꯅ ꯈꯜꯂꯒ ꯊꯝꯕꯤꯔꯁꯨ ꯀꯩꯁꯨ ꯀꯥꯏꯗꯦ꯫ ꯑꯗꯨꯕꯨ ꯑꯩꯒꯤ ꯑꯣꯏꯅꯗꯤ ꯅꯨꯡꯉꯥꯏꯖꯗ꯭ꯔꯦ꯫ ꯑꯗꯨꯅ ꯑꯇꯣꯞꯄ ꯁꯣꯂꯨꯁꯟ ꯑꯃ ꯑꯣꯏꯅ ꯊꯤꯔꯁꯦ꯫ ꯑꯗꯣ ꯁꯤ ꯄꯣꯠꯁꯦ ꯑꯩ ꯁꯤ ꯁꯣꯠꯁꯤꯗ ꯌꯥꯗ꯭ꯔꯒꯁꯨ ꯑꯇꯣꯞꯄ ꯁꯣꯠꯇꯗꯤ ꯑꯣꯜꯃꯣꯁ ꯌꯥꯒꯅꯤ꯫ ꯌꯥꯝ ꯀꯟꯅ ꯂꯦꯡꯕ ꯂꯩꯇꯕ, ꯍꯥꯏꯗꯤ ꯑꯣꯕꯖꯦꯛ ꯑꯔꯦꯡꯕ ꯂꯩꯇꯕ, ꯃꯤ ꯀꯌꯥ ꯂꯦꯡꯗꯕ ꯖꯒꯥꯗꯗꯤ ꯃꯩ ꯈꯞꯄꯁꯨ ꯑꯗꯨꯝ ꯑꯣꯜꯃꯣꯁ ꯑꯗꯨꯝ ꯌꯥꯒꯅꯤꯅ ꯈꯜꯂꯦ꯫ ꯑꯗꯨꯒ ꯌꯥꯁꯨ ꯑꯗꯨꯝ ꯌꯥꯕꯅꯤ꯫ ꯑꯗꯣ ꯁꯤ ꯅꯠꯇꯕ ꯑꯩꯒꯤ ꯑꯇꯣꯞꯄ ꯄ꯭ꯂꯒꯏꯟ ꯁꯤꯖꯤꯟꯅꯕꯒꯤ ꯄ꯭ꯔꯣꯁꯦꯁ ꯑꯣꯏꯅ ꯍꯥꯏꯖꯔꯛꯀꯦ꯫ ꯍꯧꯖꯤꯛ ꯃꯌꯥꯝ ꯌꯦꯡꯕꯗ ꯍꯧꯖꯤꯛ ꯑꯩꯒꯤ ꯑꯣꯏꯅ ꯅꯨꯡꯉꯥꯏꯇ꯭ꯔꯤ꯫ ꯃꯔꯝꯗꯤ ꯀꯔꯤꯒꯤꯅꯣ ꯍꯥꯏꯔꯒ ꯁꯤ ꯑꯣꯚꯔ ꯑꯦꯛꯁꯄꯣꯖ ꯑꯣꯏꯕꯁꯦ꯫ ꯑꯗꯣ ꯑꯩꯈꯣꯏ ꯀꯝꯄ꯭ꯌꯨꯇꯔꯗ ꯃꯁꯥꯒꯤ ꯌꯥꯎꯖꯕ ꯑꯩꯈꯣꯏꯒꯤ ꯁꯤꯗ ꯄ꯭ꯔꯣ ꯑꯦꯝ ꯍꯥꯏꯕ ꯃꯁꯥꯒꯤ ꯑꯦꯗꯖꯁꯇ ꯌꯥꯎꯖꯕꯅꯤ꯫ ꯚꯤꯗꯤꯑꯣ ꯑꯦꯐꯦꯛꯇ ꯑꯦꯗꯖꯁ ꯆꯪꯉꯒ ꯄ꯭ꯔꯣ ꯑꯦꯝ ꯍꯥꯏ ꯌꯥꯎꯔꯛꯄꯁꯦ ꯑꯩ ꯍꯥꯞꯆꯒꯦ꯫ ꯍꯥꯞꯄ ꯃꯇꯝꯗ ꯁꯤꯗ ꯊꯣꯛꯂꯛꯑꯦ꯫ ꯕ꯭ꯔꯥꯏꯠꯅꯦꯁꯁꯦ ꯑꯩ ꯈꯔ ꯂꯩꯊꯖꯔꯒꯦ, -20ꯒꯨꯝꯕ ꯂꯩꯊꯔꯦ꯫ ꯁꯤꯁꯦ ꯌꯥꯝꯃꯜꯂꯦ ꯍꯥꯏꯔꯒꯁꯨ ꯃꯌꯥꯝ ꯈꯤꯇꯪ ꯍꯥꯞꯀꯠꯄꯤꯔꯁꯨ ꯌꯥꯏꯀꯣ꯫ ꯑꯗꯣ ꯑꯩ 20 ꯃꯌꯥ ꯊꯝꯖꯔꯒꯦ, -20 ꯃꯌꯥ ꯊꯝꯃꯦ꯫ ꯑꯗꯨꯒ ꯀꯟꯇ꯭ꯔꯥꯁꯁꯦ ꯑꯩ ꯁꯤꯗꯩꯁꯤꯗ, ꯀꯟꯇ꯭ꯔꯥꯁ ꯍꯥꯏꯔꯦ, ꯁꯣꯔꯤ, ꯁꯦꯆꯨꯔꯦꯁꯟꯁꯦ ꯑꯩꯅ ꯈꯤꯇꯪ ꯍꯦꯟꯅ ꯄꯥꯝꯃꯦ ꯍꯥꯏꯔꯒꯗꯤ ꯁꯦ ꯑꯩ 120, 30ꯃꯨꯛ ꯊꯝꯃꯒꯦ, 130ꯃꯨꯛ ꯊꯝꯒꯦꯀꯣ, ꯈꯔ ꯌꯥꯝ ꯊꯣꯛꯅꯕ꯫ ꯑꯗꯨꯒ ꯀꯟꯇ꯭ꯔꯥꯁꯁꯦ ꯃꯤꯒꯤ ꯃꯁꯝꯁꯤꯗ ꯁꯨꯝ ꯌꯦꯡꯕꯗ ꯃꯁꯝꯁꯦ ꯌꯥꯝ ꯗꯥꯔꯛꯅꯦꯁ ꯌꯥꯝ ꯑꯣꯏꯔꯦ, ꯃꯤꯁꯤꯅ ꯑꯣꯏꯔꯦ ꯍꯥꯏꯔꯦ, ꯀꯟꯇ꯭ꯔꯥꯁꯁꯦ ꯑꯩꯈꯣꯏ ꯁꯤꯗ ꯂꯩꯈꯠꯂꯒꯗꯤ ꯃꯃꯥꯏꯒꯤ ꯑꯉꯧꯕꯁꯤ ꯆꯥꯛꯀꯅꯤ꯫ ꯃꯔꯝꯗꯤ ꯀꯩꯅꯣ, ꯃꯥꯒꯤ ꯃꯩꯁꯤꯡꯁꯦ ꯑꯉꯧꯕꯅꯤꯅ ꯃꯩꯁꯤ ꯃꯥꯅ ꯍꯦꯟꯅ ꯊꯛꯇꯣꯛꯄ ꯍꯦꯜꯂꯦ꯫ ꯑꯗꯣ ꯑꯩ ꯁꯤ ꯀꯟꯇ꯭ꯔꯥꯁꯁꯦ ꯁꯤꯗ ꯄꯥꯏꯖꯔꯔꯣꯏꯒꯦ꯫ ꯈꯦꯠꯅꯕꯁꯦ ꯑꯗꯨꯝ ꯌꯦꯡꯕꯤꯌꯨꯀꯣ ꯃꯌꯥꯝ꯫ ꯁꯤꯗ ꯁꯤꯗꯩꯁꯤꯗ ꯌꯥꯎꯔꯤꯕ ꯁ꯭ꯄ꯭ꯂꯤꯠ ꯁ꯭ꯀ꯭ꯔꯤꯟ ꯍꯥꯏꯁꯦ ꯊꯝꯕ ꯃꯇꯝꯗ ꯕꯤꯐꯣꯔ ꯑꯥꯐꯇꯔ ꯊꯣꯛꯑꯦ꯫ ꯁꯤꯗ ꯑꯩꯈꯣꯏꯒꯤ ꯁꯤꯗ 50 ꯁꯤꯗ ꯂꯩꯕꯤꯔꯒ ꯌꯦꯡꯕꯤꯔꯁꯨ ꯌꯥꯏ꯫ ꯁꯤ ꯕꯤꯐꯣꯔꯅꯤ, ꯁꯤ ꯑꯥꯐꯇꯔꯅꯤ꯫ ꯁꯤꯅ ꯅꯨꯡꯉꯥꯏꯔꯦ꯫ ꯑꯗꯣ ꯑꯩ ꯁꯤꯗ ꯊꯝꯃꯒꯦ, ꯑꯩ ꯁꯤ ꯑꯣꯐ ꯇꯧꯔꯦ, ꯁꯤ ꯊꯝꯃꯦ꯫ ꯁꯤ ꯅꯨꯡꯉꯥꯏꯔꯦ꯫ ꯑꯗꯨꯒ ꯍꯧꯖꯤꯛ ꯂꯨꯃꯤꯇ꯭ꯔꯤ ꯆꯪꯉꯦ ꯑꯩ꯫ ꯑꯗꯨꯒ ꯉꯁꯥꯏꯒꯤ ꯑꯦꯛꯁꯄꯣꯖꯔꯁꯦ, ꯑꯩ ꯑꯦꯛꯁꯄꯣꯖꯔꯁꯤꯗꯤ ꯄꯥꯏꯅꯤꯡꯗ꯭ꯔꯦ ꯑꯩ, ꯃꯔꯝꯗꯤ ꯑꯁꯣꯝꯗ ꯁꯦꯝꯈ꯭ꯔꯕꯅꯤꯅ꯫ ꯑꯗꯨꯕꯨ ꯑꯩ ꯀꯟꯇ꯭ꯔꯥꯁꯇꯤ ꯑꯩ ꯁꯦꯝꯕ ꯌꯥꯔꯤ, ꯃꯁꯝꯒꯤ ꯗꯥꯔꯛꯅꯦꯁꯁꯤꯡꯁꯦ ꯈꯤꯇꯪ ꯑꯣꯏꯕꯁꯤ ꯂꯧꯊꯣꯛꯄ ꯌꯥꯅꯕ꯫ ꯑꯩ ꯄꯨꯔꯥ ꯑꯣꯜꯃꯣꯁ ꯂꯩꯊꯗ꯭ꯔꯁꯨ ꯈꯤꯇꯪ ꯁ꯭ꯋꯥꯏꯐꯥꯎ ꯂꯩꯊꯖꯔꯦ꯫ ꯍꯥꯏꯂꯥꯏꯠꯁꯦ ꯃꯥꯒꯤ ꯃꯀꯣꯛꯀꯤ ꯁ꯭ꯋꯥꯏꯒꯤ ꯑꯉꯧꯕꯁꯦ ꯌꯥꯝ ꯀꯟꯅ ꯆꯥꯛꯑꯦ ꯍꯥꯏꯔꯒꯗꯤ ꯑꯩꯅ ꯍꯥꯏꯂꯥꯏꯠꯁꯦ ꯈꯤꯇꯪ ꯂꯩꯊꯕꯤ ꯌꯦꯡꯉꯒ ꯁꯦꯝꯕꯤꯌꯨ ꯍꯌꯦꯡ ꯏꯁꯥꯒꯤ ꯅꯨꯡꯉꯥꯏꯖꯕꯤꯗ꯫ ꯑꯗꯨꯒ ꯅꯨꯡꯉꯥꯏꯇ꯭ꯔꯦ ꯍꯥꯏꯔꯁꯨ ꯑꯦꯛꯁꯄꯣꯖꯔꯁꯤ ꯂꯩꯈꯠꯄꯤꯔꯒ ꯑꯗꯨꯝ ꯇꯧꯕꯤꯔꯁꯨ ꯌꯥꯏꯀꯣ ꯃꯌꯥꯝ꯫ ꯁꯤꯒꯤꯗꯤ ꯑꯗꯨꯝ ꯃꯌꯥꯝꯅ ꯑꯗꯨꯝ ꯈꯟꯕꯤꯔꯣ, ꯈꯤꯇꯪ ꯉꯥꯜꯍꯟꯅꯤꯡꯕꯒꯤ ꯆꯥꯡꯗꯨ ꯃꯌꯥꯝ ꯁꯦꯝꯕꯤꯔꯣ꯫ ꯑꯗꯨꯒ ꯁꯦꯗꯣꯁꯦ ꯑꯩ ꯈꯤꯇꯪ ꯌꯥꯝꯅ ꯀꯩꯅꯣ ꯊꯝꯃꯦ, ꯑꯗꯨ ꯑꯣꯏꯔꯒꯗꯤ ꯂꯩꯈꯠꯆꯔꯦ ꯈꯤꯇꯪ꯫ ꯑꯗꯨ ꯑꯣꯏꯔꯒꯗꯤ ꯈꯔ ꯃꯈꯩꯗꯤ ꯐꯔꯦ, ꯃꯥꯒꯤ ꯃꯁꯝꯒꯤ ꯀꯩꯅꯣꯁꯦ ꯌꯥꯝ ꯐꯠꯇ꯭ꯔꯐꯥꯎꯗ ꯈꯔ ꯃꯈꯩꯗꯤ ꯐꯔꯦ꯫ ꯁꯤ ꯑꯦꯗꯖꯁꯇꯨꯗꯤ ꯑꯩꯈꯣꯏꯅ ꯃꯌꯥꯝ ꯗꯔꯀꯥꯔ ꯂꯩꯕꯗꯨꯒꯤ ꯑꯣꯏꯅ ꯁꯦꯝꯕꯤꯔꯣ꯫ ꯑꯩ ꯍꯧꯖꯤꯛꯀꯤ ꯑꯣꯏꯅꯗꯤ ꯑꯩ ꯁꯤꯒꯤ ꯃꯌꯥꯝ ꯎꯠꯆꯔꯤꯕꯁꯤ ꯑꯣꯏꯅꯗꯤ ꯑꯩ ꯁꯤ ꯆꯥꯡ ꯑꯗꯨꯝ ꯊꯝꯖꯔꯒꯦ꯫ ꯁꯤ ꯊꯝꯃꯦ꯫ ꯁꯤ ꯊꯝꯕꯁꯦ ꯑꯩ ꯆꯥꯎꯍꯜꯂ ꯌꯦꯡꯉꯦ ꯍꯧꯖꯤꯛ꯫ ꯑꯗꯨꯕꯨ ꯍꯧꯖꯤꯛ ꯈꯞꯄꯁꯦ ꯑꯃꯨꯛ ꯍꯦꯟꯅ ꯊꯣꯛꯂꯛꯄꯗ ꯑꯃꯨꯛ ꯇꯧꯔꯦ, ꯎꯔꯦ꯫ ꯑꯗꯨꯒ ꯁꯤꯗ ꯑꯣꯏꯔꯣꯝꯗ ꯈꯞꯄꯤꯁꯤꯗꯤ ꯃꯌꯥꯝ ꯁꯤꯒꯤꯁꯨ, ꯁꯤꯒꯤꯅ ꯇꯣꯉꯥꯟꯅ ꯑꯩ ꯀꯂꯔ ꯁꯦꯝꯕꯒ ꯑꯣꯏꯅ ꯇꯥꯛꯆꯔꯒꯦ꯫ ꯁꯤꯁꯤꯅ, ꯁꯤ ꯍꯧꯖꯤꯛ ꯍꯥꯏꯖꯔꯔꯣꯏꯒꯦ, ꯁꯤꯒꯤ ꯀꯩꯁꯨ ꯅꯠꯇꯦ꯫ ꯑꯩ ꯁꯣꯝ ꯅꯥꯀꯟꯗ ꯍꯥꯞꯈꯤꯕ ꯑꯩꯒꯤ ꯁꯤꯒꯤ ꯁꯦꯆꯨꯔꯦꯁꯟꯁꯦ ꯑꯩ 120ꯃꯨꯛ ꯊꯝꯕ ꯃꯇꯝꯗ, ꯅꯠꯇ꯭ꯔꯒ ꯀꯩꯗ ꯂꯩꯊꯒꯗꯒꯦ ꯍꯥꯏꯗ 120 ꯂꯩꯊꯕꯁꯦ ꯑꯩ ꯂꯩꯊꯖꯔꯔꯣꯏ꯫ ꯁꯤꯗ ꯂꯨꯃꯤꯇ꯭ꯔꯤꯗ ꯁꯦꯝꯒꯗꯧꯕꯅꯦ꯫ ꯑꯁꯦꯡꯕꯒꯤꯗꯤ ꯂꯨꯃꯤꯇ꯭ꯔꯤꯗ ꯁꯦꯝꯕꯤꯕ ꯃꯁꯤ ꯄꯣꯠꯁꯤꯅ꯫ ꯑꯗꯨꯒ ꯑꯩꯒꯤ ꯑꯣꯏꯅ ꯍꯧꯖꯤꯛꯀꯤ ꯑꯣꯏꯅ ꯁꯤ ꯊꯝꯖꯒꯦ꯫ ꯑꯩ ꯁꯤ ꯁꯦꯝꯕꯒꯤꯅ ꯑꯩꯅ ꯀꯣꯟꯅ ꯚꯤꯗꯤꯑꯣ ꯑꯃꯗ ꯑꯣꯏꯅ ꯍꯥꯏꯖꯔꯒꯦ꯫ ꯃꯔꯝꯗꯤ ꯑꯩꯁꯤ ꯀꯂꯔꯒꯤ ꯅꯠꯇꯕꯅꯤꯅ꯫ ꯁꯤꯁꯦ ꯑꯩꯈꯣꯏꯅ ꯑꯁꯦꯡꯕꯒꯤꯗꯤ ꯑꯩꯅ ꯃꯥꯒꯤ ꯕ꯭ꯔꯥꯏꯠꯅꯦꯁ ꯂꯩꯈꯠꯂꯛꯄꯗꯨꯒ ꯀꯟꯇ꯭ꯔꯥꯁ ꯂꯩꯕꯗꯨꯒ ꯃꯥꯒꯤ ꯀꯂꯔ ꯁꯦꯆꯨꯔꯦꯁꯟꯒ ꯆꯥꯟꯅꯗꯕꯒꯤꯗꯃꯛꯇ ꯊꯣꯛꯂꯛꯄ ꯄꯣꯠꯅꯤ꯫ ꯑꯗꯨ ꯁꯤꯒꯤꯅ ꯑꯩ ꯀꯣꯟꯅ ꯇꯧꯖꯒꯦ꯫ ꯍꯧꯖꯤꯛꯀꯤꯗꯤ ꯑꯩ ꯁꯤꯒꯤ ꯐ꯭ꯂꯤꯀꯔꯁꯤꯒꯤ ꯑꯣꯏꯅ ꯇꯧꯖꯔꯒꯦ꯫ ꯑꯩꯅ ꯁꯤꯖꯤꯟꯅꯔꯤꯕ ꯐ꯭ꯂꯤꯀꯔ ꯂꯧꯊꯣꯛꯅꯕꯒꯤ ꯃꯃꯤꯡꯁꯦ ꯑꯩꯈꯣꯏꯒꯤ ꯐ꯭ꯂꯤꯀꯔ ꯐ꯭ꯔꯤ ꯀꯧꯋꯦ꯫ ꯑꯩꯅ ꯁꯤꯗ ꯃꯌꯥꯝ ꯄꯥꯝꯕꯤꯔꯒꯗꯤ ꯁꯤꯗ ꯌꯥꯎꯔꯤꯕ ꯑꯩꯈꯣꯏꯒꯤ ꯗꯤꯖꯤꯇꯦꯜ ꯑꯦꯅꯥꯔꯀꯤ ꯍꯥꯏꯔꯤꯕ ꯖꯒꯥꯁꯤ ꯆꯪꯕꯤꯔꯒ ꯗꯦꯃꯣ ꯚꯔꯖꯟꯕꯨ ꯑꯣꯏꯔꯣ, ꯅꯠꯇ꯭ꯔꯒ ꯑꯥꯏ ꯗꯣꯟ ꯄ꯭ꯔꯤꯐꯔ, ꯑꯩꯈꯣꯏꯒꯤ ꯄꯥꯏꯔꯦꯁꯤꯗꯤ ꯑꯩ ꯄ꯭ꯔꯤꯐꯔ ꯇꯧꯗꯦ꯫ ꯑꯗꯨꯕꯨ ꯃꯌꯥꯝꯅ ꯗꯥꯎꯟꯂꯣꯗ ꯇꯧꯕꯤꯔꯒ ꯄꯩꯁꯥ ꯈꯔ ꯇꯤꯡꯊꯣꯛꯄꯤꯔꯒ ꯂꯩꯕꯤꯒꯦ ꯍꯥꯏꯔꯒꯗꯤ ꯂꯩꯊꯣꯛꯄꯤꯔꯁꯨ, ꯃꯥꯒꯤ ꯑꯗꯨꯝ ꯁꯣꯐꯋꯦꯌꯔ ꯃꯉꯥ ꯇꯔꯨꯛ ꯄꯨꯜꯂꯛꯀꯅꯤ꯫ ꯂꯩꯕꯤꯔꯒꯗꯤ ꯇꯣꯉꯥꯟ ꯇꯣꯉꯥꯟ ꯏꯟꯗꯤꯕꯤꯖꯨꯋꯦꯜ ꯂꯧꯕꯤꯔꯁꯨ ꯌꯥꯏ꯫ ꯍꯌꯦꯡ ꯃꯌꯥꯝꯅ ꯁ꯭ꯀ꯭ꯔꯤꯟ ꯅꯥꯟꯍꯟꯅꯤꯡꯕꯒꯤꯁꯨ ꯈꯣꯠꯄꯁꯨ ꯑꯗꯨꯝ ꯂꯣꯏ ꯌꯥꯎꯕꯅꯤ꯫ ꯇ꯭ꯔꯥꯏ ꯇꯧꯔꯒ ꯌꯦꯡꯕꯤꯌꯨ꯫ ꯅꯨꯡꯉꯥꯏ ꯍꯥꯏꯔꯒꯗꯤ ꯂꯩꯕꯤꯌꯨ꯫ ꯃꯔꯝꯗꯤ ꯄꯩꯁꯥ ꯄꯤꯔꯒ ꯃꯤꯒꯤ ꯄ꯭ꯔꯣꯐꯦꯁꯅꯦꯜ ꯑꯃ ꯑꯣꯏꯅ ꯄꯩꯁꯥ ꯄꯤꯔꯒ ꯑꯩꯅ ꯄꯩꯁꯥ ꯂꯧꯔꯒ ꯊꯕꯛ ꯇꯧꯔꯤꯕ ꯄꯣꯠ ꯑꯃꯅꯤꯅ, ꯑꯗꯨ ꯄꯩꯁꯥ ꯇꯤꯡꯊꯣꯛꯑꯒ ꯍꯥꯏꯗꯤ ꯁꯤꯖꯤꯟꯅꯕꯗ ꯀꯩꯁꯨ ꯀꯥꯏꯗꯦ꯫ ꯑꯗꯨꯒ ꯃꯌꯥꯝꯗ ꯍꯪꯁꯨ ꯍꯪꯕꯤꯔꯨꯅꯨ, ꯑꯗꯨ ꯂꯩꯕ, ꯑꯩꯉꯣꯟꯗ ꯂꯩꯔꯒꯗꯤ ꯂꯧꯕ ꯌꯥꯕ ꯈꯣꯠꯄ ꯍꯥꯏꯅ꯫ ꯏꯁꯥꯒꯤ ꯂꯧꯕꯤꯌꯨ, ꯑꯗꯨꯒ ꯃꯤꯉꯣꯟꯗꯁꯨ ꯄꯤꯕꯤꯔꯨꯅꯨ꯫ ꯑꯗꯨꯒ ꯁꯤꯃ ꯊꯝꯕꯤꯌꯨ꯫ ꯁꯤ ꯄꯣꯠꯁꯦ ꯑꯩ ꯍꯧꯖꯤꯛ ꯍꯥꯞꯆꯒꯦ꯫ ꯃꯣꯁꯟ ꯑꯦꯅꯥꯔꯀꯤꯒꯤ, ꯁꯤ ꯗꯤꯖꯤꯇꯦꯜ ꯑꯦꯅꯥꯔꯀꯤ, ꯁꯤ ꯃꯣꯁꯟ ꯑꯦꯅꯥꯔꯀꯤ ꯍꯥꯏꯔꯦ, ꯁꯣꯏꯔꯦ꯫ ꯗꯤꯖꯤꯇꯦꯜ ꯑꯦꯅꯥꯔꯀꯤꯒꯤ ꯑꯩꯈꯣꯏꯒꯤ ꯐ꯭ꯂꯤꯀꯔ ꯐ꯭ꯔꯤꯁꯦ, ꯑꯩꯒꯤ ꯕꯟꯗꯜꯁꯨ ꯂꯩ, ꯑꯗꯨꯒ ꯇꯣꯉꯥꯟꯅ ꯑꯩꯒꯤ ꯃꯥꯏ ꯏꯟꯗꯤꯕꯤꯖꯨꯋꯦꯜꯁꯨ ꯂꯩꯕꯤꯒꯤꯅꯦ꯫ ꯑꯩꯅ ꯑꯅꯤ ꯌꯥꯎꯔꯤꯕꯁꯦ꯫ ꯑꯇꯣꯞꯄ ꯃꯌꯥꯝ ꯄ꯭ꯂꯒꯏꯟ ꯂꯩꯕꯁꯤꯗ ꯑꯩ ꯁꯤ ꯄ꯭ꯂꯒꯏꯟꯁꯦ ꯑꯩ ꯍꯧꯖꯤꯛ ꯍꯥꯞꯆꯒꯦ꯫ ꯄ꯭ꯂꯒꯏꯟꯁꯦ ꯍꯥꯞꯄ ꯃꯇꯨꯡꯗ ꯑꯩ ꯀꯔꯤꯝꯇ ꯂꯦꯡꯉꯔꯣꯏꯒꯦ꯫ ꯃꯁꯥꯁꯤꯗ ꯑꯩꯅ ꯍꯥꯞꯈꯤꯕ ꯄ꯭ꯔꯣꯒ꯭ꯔꯥꯝ ꯑꯗꯨꯝ ꯂꯩꯔꯦ, ꯀꯂꯔ ꯁꯦꯝꯕꯒꯤ ꯑꯃ ꯂꯩꯔꯦ꯫ ꯐ꯭ꯂꯤꯀꯔ ꯐ꯭ꯔꯤꯁꯦ ꯑꯩ ꯍꯥꯞꯆꯔꯦ꯫ ꯑꯩ ꯆꯥꯎꯍꯟꯖꯔꯒꯦ, ꯌꯦꯡꯕꯤꯌꯨ꯫ ꯐ꯭ꯂꯤꯀꯔꯁꯦ ꯑꯃꯠꯇ ꯊꯣꯛꯈꯤꯗ꯭ꯔꯦ, ꯂꯣꯏꯅ ꯀꯝꯄ꯭ꯂꯤꯠ ꯀ꯭ꯂꯤꯟ ꯑꯣꯏꯊꯣꯛꯈ꯭ꯔꯦ꯫ ꯁꯤꯗꯩꯁꯤꯗ ꯑꯩ ꯀꯔꯤꯝ ꯂꯦꯡꯗ꯭ꯔꯤꯀꯣ꯫ ꯑꯩ ꯁꯤꯁꯤꯗ ꯃꯌꯥꯝ ꯂꯦꯡꯕ ꯌꯥꯏ꯫ ꯁꯤꯗ ꯄ꯭ꯔꯤꯁꯦꯠꯁꯦ ꯆꯪꯉꯒ ꯁꯤ ꯃꯌꯥꯝ ꯂꯩꯔꯝꯒꯅꯤ꯫ ꯇꯥꯏꯝ ꯂꯦꯞꯁꯀꯤ ꯌꯦꯡꯒꯦꯔꯥ, ꯁ꯭ꯀ꯭ꯔꯣꯂꯤꯡ, ꯃꯥꯒꯤ ꯔꯣꯂꯤꯡ ꯕꯦꯟꯒꯤ ꯂꯩꯒꯅꯤ, ꯁ꯭ꯂꯣ ꯃꯣꯁꯟꯒꯤ ꯂꯩꯒꯅꯤ, ꯁ꯭ꯇꯦꯖ ꯂꯥꯏꯠꯇ ꯈꯞꯄꯗ ꯑꯩꯈꯣꯏ ꯐ꯭ꯂꯤꯀꯔ ꯌꯥꯝ ꯈꯞꯄ ꯂꯩꯕ, ꯑꯗꯨꯁꯨ ꯀꯟꯇ꯭ꯔꯣꯜ ꯇꯧꯕ ꯌꯥꯒꯅꯤ꯫ ꯃꯥꯒꯤ ꯊ꯭ꯔꯦꯁꯍꯣꯜꯁꯨ ꯂꯩꯈꯠ 100 ꯊꯝꯃꯦ, ꯊꯝꯃꯣꯏꯒꯦꯁꯨ ꯑꯗꯨꯝ ꯌꯥꯔꯦ꯫ ꯁꯤꯒꯤ ꯃꯥꯒꯤ ꯁꯤꯁꯦ ꯋꯥꯡꯈꯠꯄꯤꯔꯁꯨ ꯌꯥꯏ, ꯑꯩꯅ 6 ꯊꯝꯕꯁꯨ ꯀꯩꯁꯨ ꯀꯥꯏꯗꯦ, ꯍꯦꯟꯅ ꯊꯝꯕꯁꯨ ꯀꯩꯁꯨ ꯀꯥꯏꯗꯦ꯫ ꯑꯩꯒꯤ GPU ꯈꯔ ꯂꯧꯋꯦ ꯃꯥꯗꯤ, ꯃꯥꯏ ꯒ꯭ꯔꯥꯐꯤꯛ ꯀꯥꯔꯗ ꯐꯠꯇ꯭ꯔꯗꯤ ꯈꯔ ꯅꯨꯡꯉꯥꯏ꯫ ꯑꯗꯨꯅ ꯒ꯭ꯔꯥꯐꯤꯛ ꯀꯥꯔꯗ ꯁꯤ, ꯑꯩꯗꯤ ꯒ꯭ꯔꯥꯐꯤꯛ ꯀꯥꯔꯗ ꯁꯤꯖꯤꯟꯅꯖꯔꯦ꯫ ꯑꯗꯨꯅ ꯒ꯭ꯔꯥꯐꯤꯛ ꯀꯥꯔꯗ ꯑꯗꯨꯅ ꯁꯤ ꯃꯌꯥꯝ ꯊꯨꯅ ꯇꯧꯕ, ꯐꯥꯁ ꯑꯣꯏꯍꯟꯕ꯭ꯔꯥ, ꯁ꯭ꯂꯣꯗ ꯄꯤꯅꯤꯡꯕ, ꯀꯃꯥꯏꯅ ꯄꯤꯅꯤꯡ, ꯍꯥꯏꯗꯤ ꯌꯥꯝ ꯇꯞꯅ ꯇꯧꯍꯟꯅꯤꯡꯕ꯭ꯔꯥ ꯍꯥꯏꯕꯗꯨꯒꯤꯗꯤ ꯏꯁꯥꯅ ꯁꯤꯖꯤꯟꯅꯕꯤꯔꯒ ꯑꯗꯨꯝ ꯈꯪꯉꯅꯤ꯫ ꯍꯧꯖꯤꯛ ꯐ꯭ꯂꯤꯀꯔꯁꯦ ꯐꯈ꯭ꯔꯦꯅ ꯈꯜꯂꯦ ꯑꯣꯜꯃꯣꯁ꯫ ꯑꯗꯨꯅ ꯁꯤꯒꯤ ꯄꯣꯠꯁꯦ ꯑꯩꯒꯤ ꯑꯣꯏꯅꯗꯤ ꯁꯛꯁꯦꯁ ꯑꯣꯏꯔꯦ꯫ ꯃꯥꯒꯤ ꯐ꯭ꯂꯤꯀꯔ ꯂꯧꯊꯣꯛꯄꯁꯦ ꯁꯤ ꯁꯣꯐꯋꯦꯔꯁꯦ ꯁꯤꯖꯤꯟꯅꯔꯒꯗꯤ ꯌꯥꯏ꯫ ꯑꯗꯨꯒ ꯄ꯭ꯂꯒꯏꯟꯁꯦ ꯁꯤ ꯁꯤꯖꯤꯟꯅꯕꯤꯒꯦ ꯍꯥꯏꯔꯒꯅ ꯃꯌꯥꯝ ꯂꯩꯕꯤꯔꯒ ꯁꯤꯖꯤꯟꯅꯕꯤꯌꯨ, ꯇ꯭ꯔꯥꯏ ꯇꯧꯔꯒ ꯌꯦꯡꯕꯤꯌꯨ, ꯅꯠꯇ꯭ꯔꯒ ꯗꯦꯃꯣ ꯂꯩꯕꯅꯤ, ꯇ꯭ꯔꯥꯏ ꯇꯧꯔꯒ ꯑꯗꯨꯝ ꯁꯤꯖꯤꯟꯅꯔꯒ ꯌꯦꯡꯕꯤꯌꯨ꯫